Hello my YouTube family, Manipuri home maker ꯆꯦꯅꯦꯜꯅ ꯃꯌꯥꯝꯕꯨ ꯇꯔꯥꯝꯅ ꯑꯣꯛꯆꯔꯤ꯫ ꯉꯁꯤꯗꯤ ꯁꯤꯇꯥꯐꯣꯜꯅ ꯁꯦꯝꯕ ꯁ꯭ꯀ꯭ꯋꯥꯁꯀꯤ ꯔꯦꯁꯤꯄꯤ ꯎꯠꯆꯔꯛꯀꯦ ꯃꯌꯥꯝ꯫ ꯑꯩꯈꯣꯏꯒꯤ ꯍꯧꯖꯤꯛꯀꯥꯟꯁꯦ ꯌꯨꯝꯊꯣꯡ ꯈꯨꯗꯤꯡꯒꯤꯁꯨ ꯁꯤꯇꯥꯐꯣꯜꯁꯦ ꯃꯌꯥꯝ ꯑꯃ ꯄꯥꯟꯅꯩꯀꯣ꯫ ꯑꯩꯒꯤꯁꯨ ꯌꯨꯝꯗ ꯄꯥꯟꯖꯕ ꯁꯤꯇꯥꯐꯣꯜꯅꯦ ꯃꯌꯥꯝ ꯑꯃ ꯄꯥꯜꯂꯦ꯫ ꯁꯦꯝꯕ ꯌꯥꯕꯁꯨ ꯁꯦꯝꯃꯦ, ꯆꯥꯕ ꯌꯥꯕꯁꯨ ꯆꯥꯔꯦ꯫ ꯑꯗꯨꯅ ꯁꯨꯃꯥꯏꯅ ꯃꯇꯝ ꯃꯇꯝꯒꯤ ꯍꯩ ꯔꯥꯁꯤꯡꯁꯦ ꯐꯖꯅ ꯆꯥꯕꯤꯌꯣ꯫ ꯑꯩꯈꯣꯏꯒꯤ ꯃꯄꯥꯟꯗꯒꯤ ꯄꯨꯁꯜꯂꯛꯄ ꯍꯤꯗꯥꯛ ꯂꯥꯡꯊꯛ ꯆꯥꯏꯕ, ꯄꯩꯁꯥꯁꯨ ꯇꯤꯡꯕ, ꯑꯗꯨ ꯆꯥꯗꯒꯤ ꯁꯔꯨꯛ ꯃꯇꯝ ꯃꯇꯝꯒꯤ ꯑꯩꯈꯣꯏꯒꯤ ꯂꯩꯀꯥꯏꯗ ꯌꯨꯝꯗ ꯄꯥꯟꯖꯕꯁꯤꯡꯁꯤꯅ ꯑꯗꯨꯛꯀꯤ ꯃꯇꯤꯛ ꯍꯦꯜꯗꯤ ꯑꯣꯏꯕꯅꯦ ꯑꯗꯨꯝ꯫ ꯑꯗꯨꯅ ꯇꯪꯈꯥꯏ ꯇꯪꯈꯥꯏ ꯈꯥꯏꯗꯠꯂꯒ ꯍꯧꯖꯤꯛꯀꯤ ꯀꯦꯖꯤ 2ꯃꯨꯛꯀꯤ ꯆꯥꯡꯁꯦ ꯁꯨꯃꯥꯏꯅ ꯃꯥꯒꯤ ꯃꯇꯣꯡꯁꯤꯡꯁꯦ, ꯍꯩꯁꯤꯡꯁꯦ ꯂꯣꯏꯅ ꯕꯥꯎꯜ ꯑꯆꯧꯕꯁꯤꯗ ꯐꯖꯅ ꯀꯣꯊꯣꯛꯑꯒꯦꯀꯣ꯫ ꯔꯦꯗꯤꯗ ꯊꯝꯃꯒꯦ ꯁ꯭ꯀ꯭ꯋꯥꯁ ꯁꯦꯝꯅꯕ꯫ ꯑꯗꯨꯒ ꯑꯩꯈꯣꯏꯒꯤ ꯃꯇꯝ ꯃꯇꯝꯒꯤ ꯍꯩ ꯔꯥꯁꯤꯡꯁꯦ ꯀꯃꯥꯏꯅ ꯂꯤꯔꯒ, ꯀꯃꯥꯏꯅ ꯃꯇꯝ ꯀꯨꯏꯅ ꯄꯥꯟꯕ ꯂꯣꯏꯈ꯭ꯔꯒꯁꯨ ꯀꯃꯥꯏꯅ ꯆꯥꯅꯕ ꯊꯝꯕ ꯌꯥꯒꯗꯒꯦ, ꯁꯤ ꯌꯦꯡꯉꯒ ꯑꯗꯨꯝ ꯁꯦꯝꯃꯒ ꯊꯝꯕꯤꯕ ꯌꯥꯔꯦ꯫ ꯑꯗꯨꯒ ꯍꯩꯀꯨꯁꯨ ꯃꯌꯥꯝ ꯑꯃ ꯄꯥꯜꯂꯦ, ꯍꯩꯀꯨꯒꯤꯁꯨ ꯁꯦꯝꯍꯧꯔꯒ ꯊꯝꯍꯧꯗꯣꯏꯅꯦ ꯑꯩꯒꯤ꯫ ꯑꯗꯨ ꯁꯤꯇꯥꯐꯣꯟꯁꯤꯁꯨ ꯁꯨꯃꯥꯏꯅ ꯊꯥ 5-6 ꯑꯗꯨꯝ ꯁꯦꯝꯃꯒ ꯊꯛꯄ ꯌꯥꯔꯦꯗꯅ, ꯐ꯭ꯔꯤꯖꯇ ꯊꯝꯃꯒ ꯁ꯭ꯀ꯭ꯋꯥꯁꯁꯦ꯫ ꯑꯗꯨꯅ ꯊꯥ 5-6ꯀ ꯐꯥꯔꯔꯣꯏ, ꯊꯥ 2-3ꯗ ꯑꯗꯨꯝ ꯂꯣꯏꯒꯗꯧꯕ ꯄꯣꯠꯅꯤ, ꯀꯩꯁꯨ ꯀꯨꯏꯅ ꯆꯠꯂꯣꯏꯕ꯫ ꯍꯧꯖꯤꯛ ꯂꯣꯏꯔꯦ ꯀꯦꯖꯤ 2ꯃꯨꯛꯀꯤ ꯆꯥꯡꯗꯣ꯫ ꯑꯗꯨꯒ ꯆꯝꯄ꯭ꯔꯥꯁꯤꯅ ꯑꯩꯈꯣꯏꯒꯤ ꯄ꯭ꯔꯤꯖꯥꯔꯕꯦꯇꯤꯞꯀꯤ ꯃꯊꯧ ꯇꯧꯗꯣꯏꯅꯤꯀꯣ, ꯃꯥꯁꯤꯅ ꯑꯩꯈꯣꯏꯒꯤ ꯄꯨꯝꯍꯜꯂꯣꯏꯗꯣꯏꯅꯦꯕ꯫ ꯑꯗꯨꯅ ꯃꯄꯨꯝ ꯑꯅꯤꯗꯨ ꯁꯨꯝꯗꯣꯛꯑꯒ ꯊꯝꯃꯒꯦ ꯔꯦꯗꯤꯗ꯫ ꯑꯗꯨꯗꯒꯤꯗꯤ ꯒ꯭ꯌꯥꯁꯁꯦ ꯑꯣꯟ ꯇꯧꯔꯒ ꯄꯦꯟꯁꯦ ꯊꯥꯡꯒꯠꯂꯦ, ꯑꯗꯨꯒ ꯆꯤꯅꯤꯁꯦ ꯀꯦꯖꯤ ꯃꯈꯥꯏꯃꯨꯛꯇꯪ ꯍꯥꯞꯄꯒꯦ꯫ ꯑꯗꯨꯒ ꯏꯁꯤꯡꯁꯦ ꯈꯤꯇꯪ ꯍꯥꯞꯄꯒ ꯃꯍꯤꯁꯦ ꯂꯥꯡꯊꯣꯛꯍꯟꯒꯦꯕ꯫ ꯑꯗꯨꯅ ꯒ꯭ꯌꯥꯁꯁꯦ ꯍꯥꯏ ꯐ꯭ꯂꯦꯝꯗ ꯊꯝꯃꯒ ꯑꯩꯈꯣꯏꯒꯤ ꯁꯨꯡꯂꯦꯞ ꯂꯦꯞꯇꯅ ꯑꯣꯠꯄꯤꯕꯀꯣ, ꯅꯠꯇ꯭ꯔꯒꯗꯤ ꯀꯥꯁꯟꯕ ꯈꯣꯠꯄ ꯑꯃꯨꯛ ꯇꯧꯔꯛꯇꯣꯏꯅꯦꯕ ꯃꯅꯤꯡꯁꯦ꯫ ꯑꯗꯨꯅ ꯆꯤꯅꯤꯁꯦ ꯌꯥꯝꯅ ꯍꯥꯞꯄ ꯍꯥꯞꯇꯕ ꯑꯗꯨꯝ ꯏꯁꯥꯒꯤ ꯑꯄꯥꯝꯕꯅꯦ, ꯀꯩꯁꯨ ꯀꯥꯏꯗꯦ꯫ ꯈꯤꯇꯪ ꯅꯪꯅ ꯀꯦꯖꯤ ꯑꯃꯨꯛ ꯍꯥꯞꯄꯒ ꯑꯗꯨꯝ ꯂꯣꯜꯂꯁꯨ ꯌꯥꯏ꯫ ꯑꯗꯨꯅ ꯑꯩꯈꯣꯏꯒꯤ ꯏꯁꯤꯡꯗ ꯁ꯭ꯀ꯭ꯋꯥꯁ ꯁꯦꯝꯃꯒ ꯊꯤꯠꯄ ꯀꯥꯟꯗ ꯈꯤꯇꯪ ꯍꯥꯞꯄꯒ ꯌꯥꯔꯦꯅ, ꯑꯗꯨꯃꯥꯏꯅ ꯇꯧꯔꯗꯤ꯫ ꯑꯗꯨꯅ ꯃꯍꯤꯁꯦ ꯂꯥꯡꯊꯣꯛꯑꯕ ꯃꯇꯨꯡꯗ ꯍꯧꯖꯤꯛꯀꯤ ꯉꯁꯥꯏꯒꯤ ꯆꯝꯄ꯭ꯔꯥ ꯁꯨꯝꯗꯣꯛꯑꯒ ꯊꯝꯕꯗꯣ, ꯆꯝꯄ꯭ꯔꯥ ꯑꯅꯤꯗꯣ ꯑꯗꯨ ꯑꯃꯨꯛ ꯍꯩꯖꯤꯜꯂꯦꯀꯣ꯫ ꯁꯤ ꯑꯃꯨꯛ ꯍꯥꯏꯐꯦꯠꯇꯪ ꯑꯣꯠꯈꯥꯏꯔꯒ ꯉꯁꯥꯏꯒꯤ ꯁꯤꯇꯥꯐꯣꯜ ꯃꯇꯣꯡ ꯂꯧꯊꯣꯛꯑꯒ ꯊꯝꯕꯗꯣ, ꯍꯩꯁꯤꯡꯗꯣ ꯑꯗꯨ ꯑꯃꯨꯛ ꯍꯥꯞꯆꯤꯜꯂꯒꯦꯀꯣ꯫ ꯑꯗꯨꯅ ꯁꯨꯃꯥꯏꯅ ꯁꯦꯝꯃꯒ ꯆꯥꯕꯤꯌꯨ, ꯌꯥꯝꯅꯁꯨ ꯍꯥꯎꯕꯅꯦ, ꯑꯉꯥꯡꯁꯤꯡꯅꯁꯨ ꯑꯗꯨꯛꯀꯤ ꯃꯇꯤꯛ ꯄꯥꯝꯕ꯫ ꯑꯗꯨꯗꯒꯤꯗꯤ ꯅꯨꯡꯁꯥꯒ ꯌꯥꯝ ꯁꯥꯔꯛꯄ ꯃꯇꯝꯗ ꯍꯨꯃꯥꯡꯒ ꯈꯤꯇꯪ ꯁꯧꯕ, ꯆꯠꯊꯣꯛꯎꯕꯒ ꯍꯟꯖꯤꯜꯂꯛꯄꯗ ꯊꯛꯄꯗꯣ ꯈꯨꯍꯥꯎ ꯑꯃ ꯇꯧꯕꯅꯦ ꯃꯌꯥꯝ, ꯑꯥꯏꯁ ꯀ꯭ꯌꯨꯕ ꯈꯤꯇꯪꯒ ꯊꯥꯗꯔꯒ꯫ ꯑꯗꯨꯅ ꯌꯥꯝ ꯐꯖꯅ ꯁꯧꯔꯦ꯫ ꯑꯗꯨꯅ ꯃꯥꯒꯤ ꯃꯍꯤꯁꯦ ꯌꯦꯜꯂꯣ ꯀꯥꯔꯛꯏꯁꯦ ꯃꯤꯅꯤꯠ 5-6 ꯁꯨꯃꯥꯏꯅ ꯂꯣꯟꯕꯤꯔꯅꯤ꯫ ꯑꯗꯨꯗꯒꯤꯗꯤ ꯐꯖꯅ ꯃꯥꯒꯤ ꯃꯆꯨꯗꯣ ꯂꯣꯏ ꯆꯠꯂꯦꯀꯣ꯫ ꯆꯤꯅꯤꯗꯨꯒ ꯐꯖꯅ ꯃꯤꯛꯁ ꯇꯧꯈ꯭ꯔꯦ꯫ ꯑꯗꯨꯅ ꯒ꯭ꯌꯥꯁꯁꯦ ꯑꯣꯐ ꯇꯧꯔꯒꯦ꯫ ꯑꯗꯨꯒ ꯑꯩꯈꯣꯏꯒꯤ ꯃꯤꯅꯤꯠ 1-2 ꯍꯥꯏꯐꯦꯠꯇꯪ ꯏꯪꯊꯍꯟꯒꯦ, ꯍꯥꯏꯕꯗꯤ ꯍꯩꯕ ꯈꯣꯠꯄꯗ ꯈꯨꯠꯇꯒ ꯆꯣꯡꯉꯒꯗꯤ ꯄꯣꯛꯀꯅꯤꯗꯅ꯫ ꯑꯗꯨꯅ ꯍꯥꯏꯐꯦꯠꯇꯪ ꯏꯪꯊꯍꯜꯂꯕ ꯃꯇꯨꯡꯗ ꯁꯨꯃꯥꯏꯅ ꯆꯥꯂꯣꯅꯤ ꯑꯃꯗ ꯐꯖꯅ ꯆꯨꯝꯊꯣꯛꯑꯒꯦꯀꯣ꯫ ꯑꯗꯣ ꯈꯥꯕꯩꯁꯤꯅ ꯁꯨꯃꯥꯏꯅ ꯒꯔ ꯒꯔ ꯑꯣꯠꯄꯗ ꯑꯗꯨꯝ ꯖꯔ ꯂꯧ ꯇꯨꯝꯕꯅꯦ, ꯑꯗꯨꯝ ꯌꯥꯝ ꯊꯨꯅ꯫ ꯑꯩꯈꯣꯏ ꯃꯈꯥꯗ ꯂꯣꯏ ꯆꯨꯝꯗꯕꯅꯦꯕ ꯑꯗꯨꯝ꯫ ꯑꯗꯨꯅ ꯃꯔꯨ ꯉꯥꯛꯇ, ꯃꯨꯁꯨꯛ ꯃꯨꯕ ꯉꯥꯛꯇ ꯉꯥꯏꯍꯧꯔꯤꯁꯦ꯫ ꯑꯗꯨ ꯃꯊꯪ ꯃꯊꯪ ꯁꯨꯃꯥꯏꯅ ꯂꯣꯏꯅ ꯆꯨꯝꯊꯣꯛꯑꯒꯦ꯫ ꯑꯗꯨꯒ ꯑꯩꯈꯣꯏꯒꯤ ꯃꯥꯒꯤ ꯃꯔꯨ, ꯁꯤꯇꯥꯕꯣꯟꯒꯤ ꯃꯔꯨ ꯃꯨꯁꯨꯛ ꯃꯨꯁꯨꯛ ꯃꯨꯕꯁꯦ ꯈꯤꯇꯪ ꯊꯥꯗꯒꯦ꯫ ꯃꯁꯛ ꯌꯥꯝ ꯐꯖꯕꯅꯦꯕ, ꯑꯃꯨ ꯑꯃꯨꯕ ꯈꯤꯇꯪꯒ ꯇꯥꯎꯗꯅꯒ ꯂꯩꯕꯗꯣ꯫ ꯑꯗꯨꯅ ꯂꯣꯏꯁꯤꯜꯂꯛꯑꯦ ꯍꯧꯖꯤꯛ ꯆꯨꯝꯊꯣꯛꯄ꯫ ꯃꯔꯨꯁꯦ ꯌꯥꯝꯅ ꯍꯥꯞꯀꯗꯕ ꯅꯠꯇꯦꯀꯣ, ꯈꯤꯇꯪ ꯃꯃꯤꯡꯗꯪꯒꯤ ꯋꯥꯅꯦ, ꯃꯁꯛ ꯐꯖꯅꯕ꯫ ꯑꯗꯨ ꯁꯨꯃꯥꯏꯅ ꯍꯥꯞꯆꯤꯜꯂꯒ ꯑꯃꯨꯛꯇꯪ ꯑꯣꯠꯈꯥꯏꯔꯒꯦ꯫ ꯑꯗꯨꯅ ꯑꯩꯈꯣꯏꯒꯤ ꯃꯍꯤ ꯁꯥꯔꯤꯕꯁꯦ ꯌꯥꯝ ꯐꯖꯅ ꯏꯪꯍꯟꯗꯣꯏꯅꯤꯀꯣ꯫ ꯑꯗꯨꯅ ꯁꯤ ꯏꯪꯍꯜꯂꯤꯉꯩꯗ ꯑꯩꯈꯣꯏꯒꯤ ꯃꯥꯁꯦ ꯍꯩꯖꯤꯟꯅꯕ ꯕꯣꯇꯜꯗꯣ ꯑꯗꯨ ꯑꯃꯨꯛ ꯁ꯭ꯇꯔꯥꯏꯜ ꯇꯧꯊꯣꯛꯁꯦ ꯃꯌꯥꯝ꯫ ꯑꯗꯨꯅ ꯑꯩꯈꯣꯏꯅ ꯁꯨꯃꯥꯏꯅ ꯂꯤꯔꯒ ꯊꯝꯕꯁꯦ ꯌꯥꯔꯤꯕ ꯃꯈꯩꯗꯤ ꯂꯤꯛꯂꯤꯒꯤ ꯕꯣꯇꯜ, ꯒ꯭ꯂꯥꯁ ꯕꯣꯇꯜꯗꯅ ꯈ꯭ꯋꯥꯏꯗꯒꯤ ꯐꯩꯀꯣ, ꯄ꯭ꯂꯥꯁꯇꯤꯛꯇ ꯊꯝꯕꯕꯨꯗꯤ꯫ ꯑꯗꯨꯗꯨꯅ ꯂꯤꯛꯂꯤꯒꯤ ꯒ꯭ꯂꯥꯁꯇꯣ ꯑꯩꯈꯣꯏꯒꯤ ꯏꯁꯤꯡꯗ ꯂꯣꯜꯂꯒ ꯁ꯭ꯇꯔꯥꯏꯜ ꯇꯧꯊꯣꯛꯁꯦꯕ, ꯃꯍꯤꯛ ꯃꯇꯥꯡꯗꯣ ꯂꯣꯏꯅ ꯁꯤꯅꯅꯕ꯫ ꯑꯗꯨꯅ ꯍꯧꯖꯤꯛ ꯃꯈꯨꯝ ꯈꯨꯝꯖꯤꯜꯂꯒ ꯑꯃꯨꯛꯇꯪ ꯐꯠ ꯂꯥꯎꯅ ꯁꯧꯗꯣꯛꯍꯜꯂꯒꯦ ꯉꯥꯛꯇꯪ꯫ ꯁꯧꯔꯦꯀꯣ ꯐꯖꯅ, ꯃꯍꯤꯛ ꯃꯇꯥꯡꯒ ꯂꯣꯏ ꯁꯤꯔꯝꯃꯗꯝ꯫ ꯑꯗꯨꯅ ꯕꯣꯇꯜꯗꯣ ꯏꯪꯍꯜꯂꯤꯉꯩꯗ ꯑꯩꯈꯣꯏꯒꯤ ꯁ꯭ꯀ꯭ꯋꯥꯁ ꯃꯍꯤꯁꯤꯁꯨ, ꯁꯤꯇꯥꯕꯣꯟ ꯃꯍꯤꯁꯤꯁꯨ ꯐꯖꯅ ꯏꯪꯉꯦ꯫ ꯑꯗꯨꯅ ꯁ꯭ꯀ꯭ꯋꯥꯁ ꯑꯃꯨꯛꯇꯪ ꯁꯦꯝꯃꯒ ꯊꯛꯑꯒ ꯌꯥꯔꯕ ꯌꯦꯡꯁꯤ ꯃꯌꯥꯝ꯫ ꯑꯗꯨꯅ ꯁ꯭ꯀ꯭ꯋꯥꯁ ꯃꯍꯤ ꯌꯥꯒꯗꯕ ꯆꯥꯡꯗ ꯈꯔ ꯂꯧꯔꯦꯗꯅ, ꯑꯗꯨꯗꯒꯤꯗꯤ ꯑꯥꯏꯁ ꯀ꯭ꯌꯨꯕꯁꯦ ꯈꯔ ꯍꯥꯞꯀꯦ꯫ ꯅꯨꯡꯁꯥ ꯌꯥꯝ ꯁꯥꯕꯅꯤꯅ ꯑꯩꯈꯣꯏꯒꯤ ꯑꯏꯪꯕ ꯊꯛꯄꯁꯦ ꯌꯥꯝ ꯅꯨꯡꯉꯥꯏꯗꯅ꯫ ꯑꯗꯨꯒ ꯑꯩꯈꯣꯏꯒꯤ ꯊꯛꯅꯕ ꯏꯁꯤꯡꯗꯣ ꯈꯔ ꯍꯩꯖꯤꯜꯂꯒꯦ꯫ ꯑꯗꯨꯅ ꯌꯥꯝ ꯊꯨꯝꯍꯟꯒꯦ ꯅꯠꯇ꯭ꯔꯒ ꯊꯨꯝꯍꯜꯂꯣꯏꯁꯦ ꯑꯩꯈꯣꯏꯅ ꯁ꯭ꯀ꯭ꯋꯥꯁ ꯁꯦꯝꯕꯗꯨꯗ ꯑꯗꯨꯝ ꯂꯣꯏ ꯁꯦꯝꯕ ꯌꯥꯔꯦꯀꯣ, ꯆꯤꯅꯤꯒꯤ ꯆꯥꯡꯗꯣ꯫ ꯑꯗꯒꯤ ꯃꯍꯤꯁꯦ ꯈꯤꯇꯪ ꯊꯤꯛ ꯑꯣꯏꯍꯟꯒꯦ ꯍꯥꯏꯔꯒꯁꯨ ꯑꯗꯨꯝ ꯁ꯭ꯀ꯭ꯋꯥꯁ ꯃꯍꯤꯁꯦ ꯈꯔ ꯑꯗꯨꯝ ꯍꯥꯞꯆꯤꯟꯕ ꯌꯥꯔꯦ꯫ ꯍꯧꯖꯤꯛ ꯊꯛꯑꯒ ꯍꯥꯎꯔꯕ ꯌꯥꯔꯕ ꯌꯦꯡꯉꯁꯤꯀꯣ ꯃꯌꯥꯝ꯫ ꯌꯥꯝ ꯐꯖꯅ ꯍꯥꯎꯔꯦ, ꯌꯥꯝ ꯐꯖꯅ ꯇꯥꯔꯦ, ꯄꯔꯐꯦꯛ ꯑꯣꯏꯔꯦ꯫ ꯑꯗꯨꯗꯤ ꯑꯩꯈꯣꯏꯒꯤ ꯁ꯭ꯇꯔꯥꯏꯜ ꯇꯧꯔꯕ ꯒ꯭ꯂꯥꯁꯀꯤ ꯕꯣꯇꯜꯁꯦ ꯁꯤꯗ ꯍꯟꯖꯤꯜꯂꯁꯤꯀꯣ꯫ ꯑꯗꯣ ꯑꯩꯒꯤꯗꯤ ꯁꯥꯔꯩꯁꯦ ꯂꯩꯇ꯭ꯔꯦ, ꯑꯗꯨꯗꯨꯅ ꯑꯩꯈꯣꯏꯒꯤ ꯐꯣꯏꯜ ꯔꯥꯄꯤꯡ ꯄꯦꯄꯔꯁꯤꯅ ꯁꯥꯔꯩ ꯍꯦꯛꯇ ꯁꯥꯔꯒ ꯍꯟꯖꯤꯜꯂꯒꯦ꯫ ꯃꯆꯤꯟꯁꯦ ꯈꯨꯕꯅꯤꯅ ꯍꯩꯖꯤꯟꯕ ꯅꯨꯡꯉꯥꯏꯔꯣꯏꯕ ꯁꯥꯔꯩ ꯑꯃ ꯌꯥꯎꯗ꯭ꯔꯒꯗꯤ꯫ ꯑꯗꯣ ꯀꯔꯤꯒꯨꯝꯕ ꯑꯩꯒꯤ ꯚꯤꯗꯤꯑꯣꯁꯦ ꯈꯤꯇꯪ ꯀꯥꯟꯅꯕ ꯅꯨꯡꯉꯥꯏꯕ ꯐꯥꯎꯕꯤꯔꯒꯗꯤ ꯂꯥꯏꯛ ꯑꯃꯃꯝꯇꯪ ꯅꯝꯕꯤꯔꯝꯃꯣ, ꯃꯣꯇꯤꯚꯦꯁꯟ ꯄꯤꯕꯤꯕ ꯑꯣꯏꯅ꯫ ꯑꯗꯨꯒ ꯁꯕꯁꯀ꯭ꯔꯥꯏꯕ ꯇꯧꯕꯤꯗ꯭ꯔꯤꯕꯁꯤꯡꯅꯁꯨ ꯁꯕꯁꯀ꯭ꯔꯥꯏꯕ ꯇꯧꯁꯟꯕꯤꯔꯝꯃꯣ꯫ ꯀꯥꯟꯅ ꯀꯥꯟꯅꯕ ꯅꯨꯡꯉꯥꯏꯕ ꯚꯤꯗꯤꯑꯣ ꯄꯨꯗꯨꯅ ꯂꯥꯛꯆꯒꯦ꯫ ꯑꯗꯨꯒ ꯑꯩꯈꯣꯏꯒꯤ ꯐꯦꯃꯤꯂꯤꯒꯤ ꯃꯔꯤ ꯃꯇꯥꯁꯤꯡꯗ ꯁꯨꯃꯥꯏꯅꯁꯨ ꯁꯤꯌꯥꯔ ꯇꯧꯕꯤꯌꯣ꯫ ꯑꯩꯈꯣꯏꯒꯤ ꯁꯤꯇꯥꯕꯣꯟ ꯄꯥꯜꯂꯤꯉꯩꯗ ꯁꯨꯃꯥꯏꯅ ꯁ꯭ꯀ꯭ꯋꯥꯁ ꯁꯦꯝꯃꯒ ꯊꯝꯍꯧꯕ ꯌꯥꯕꯅꯦ ꯍꯥꯏꯕꯗꯣ ꯈꯪꯅꯕꯒꯤꯗꯃꯛꯇ꯫ ꯑꯗꯨ ꯈꯤꯇꯪ ꯂꯦꯝꯃꯦ, ꯑꯔꯦꯝꯕꯁꯦ ꯍꯦꯛꯇ ꯊꯛꯇꯣꯛꯑꯗꯝꯅꯦ ꯍꯧꯖꯤꯛ ꯁꯦꯝꯗꯣꯛꯑꯒ꯫ ꯑꯗꯨꯗꯤ ꯂꯣꯏꯔꯦ꯫ ꯍꯧꯖꯤꯛ ꯃꯁꯛꯁꯦ ꯈꯨꯐꯖ ꯑꯃ ꯇꯧꯔꯦꯀꯣ ꯃꯌꯥꯝ꯫ ꯃꯔꯨ ꯑꯃꯨ ꯑꯃꯨꯕꯒ ꯈꯔ ꯌꯥꯎꯔꯤꯁꯦ, ꯁꯤꯅ ꯍꯦꯟꯅ ꯑꯃꯨꯛ ꯍꯦꯟꯅ ꯐꯖꯍꯟꯗ꯭ꯔꯥ? ꯑꯗꯣ ꯉꯁꯤꯒꯤꯗꯤ ꯂꯣꯏꯁꯤꯜꯂꯒꯦ꯫ ꯕꯥꯏ ꯕꯥꯏ꯫